ꯉꯔꯥꯡ ꯅꯨꯃꯤꯗꯥꯡꯋꯥꯏꯔꯝ ꯐꯣꯡꯈꯤꯕ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯁꯦꯡꯈꯥꯏ ꯊꯨꯝꯈꯥꯏ ꯇꯧꯕꯒꯤ ꯊꯕꯛ ꯆꯠꯊꯔꯛꯄꯒꯤ ꯃꯥꯌꯣꯛꯇ ꯊꯧꯕꯥꯜ ꯗꯤꯁꯇ꯭ꯔꯤꯛꯇ ꯋꯤꯡꯒꯔ ꯑꯃꯗꯤ ꯃꯦꯖꯤꯛ ꯒꯥꯔꯤꯁꯤꯡ ꯁꯥꯔꯚꯤꯁ ꯂꯦꯞꯀꯗꯧꯔꯤ꯫ ꯊꯧꯕꯥꯜ ꯗꯤꯁꯇ꯭ꯔꯤꯛꯀꯤ ꯃꯅꯨꯡꯗ ꯄꯦꯁꯦꯟꯖꯔ ꯁꯥꯔꯚꯤꯁ ꯇꯧꯔꯤꯕ ꯋꯤꯡꯒꯔ ꯑꯃꯗꯤ ꯃꯦꯖꯤꯛ ꯒꯥꯔꯤꯁꯤꯡꯗ ꯁꯦꯡꯈꯥꯏ ꯊꯨꯝꯈꯥꯏꯒꯤ ꯊꯕꯛ ꯑꯀꯟꯕ ꯃꯑꯣꯡꯗ ꯆꯠꯊꯔꯛꯄ ꯑꯁꯤꯅ ꯃꯔꯝ ꯑꯣꯏꯔꯒ ꯊꯧꯕꯥꯜ ꯗꯤꯁꯇ꯭ꯔꯤꯛ ꯇ꯭ꯔꯥꯟꯁꯄꯣꯔꯇꯔ ꯌꯨꯅꯤꯌꯟ ꯊꯧꯕꯥꯜꯅ ꯍꯌꯦꯡ ꯑꯣꯛꯇꯣꯕꯔ ꯇꯥꯡ 20ꯗꯒꯤ ꯄꯦꯁꯦꯟꯖꯔ ꯁꯥꯔꯚꯤꯁ ꯇꯧꯕ ꯂꯦꯞꯄꯒꯤ ꯈꯣꯡꯖꯪ ꯆꯪꯁꯤꯜꯂꯒꯅꯤ꯫ ꯍꯤꯔꯝ ꯑꯁꯤꯒ ꯃꯔꯤ ꯂꯩꯅꯅ ꯍꯌꯦꯡ ꯅꯦꯁꯅꯦꯜ ꯍꯥꯏꯋꯦ 102 ꯍꯩꯔꯣꯛ ꯂꯝꯈꯥꯏꯗ ꯈꯣꯡꯖꯪ ꯆꯪꯁꯤꯜꯂꯒꯅꯤ ꯍꯥꯏꯔꯤ꯫ ꯋꯥꯡꯖꯤꯡꯗ ꯋꯤꯡꯒꯔ ꯑꯃꯗꯤ ꯃꯦꯖꯤꯛ ꯒꯥꯔꯤꯁꯤꯡ ꯁꯥꯔꯚꯤꯁ ꯇꯧꯔꯤꯕ ꯃꯤꯑꯣꯏꯁꯤꯡꯅ ꯄ꯭ꯔꯣꯇꯦꯁ ꯇꯧꯕꯒꯤ ꯈꯣꯡꯖꯪ ꯆꯪꯁꯤꯜꯂꯒꯅꯤ ꯍꯥꯏꯅ ꯊꯧꯕꯥꯜ ꯗꯤꯁꯇ꯭ꯔꯤꯛ ꯇ꯭ꯔꯥꯟꯁꯄꯣꯔꯇꯔ ꯌꯨꯅꯤꯌꯟ ꯃꯅꯤꯄꯨꯔꯒꯤ ꯁꯦꯀ꯭ꯔꯦꯇꯔꯤ ꯑꯦꯁ ꯕꯤꯁ꯭ꯋꯥꯃꯤꯇ꯭ꯔ ꯁꯤꯡꯍꯅ ꯄ꯭ꯔꯦꯁꯇ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯈꯥ ꯇꯥꯔꯛꯄ ꯄꯥꯎꯗ, ꯃꯤꯑꯣꯏ ꯈꯔꯅ ꯀꯧꯔꯒ ꯐꯨꯕꯗ ꯂꯩꯈꯤꯗ꯭ꯔꯕ ꯖꯣꯟꯁꯟ ꯃꯤꯁꯤꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯊꯥ ꯑꯁꯤꯒꯤ 14ꯗ ꯁꯛꯈꯪꯗꯕ ꯃꯤꯑꯣꯏ ꯈꯔꯅ ꯋꯥꯔꯤ ꯁꯥꯟꯅꯁꯤ ꯍꯥꯏꯗꯨꯅ ꯀꯧꯔꯒ ꯐꯨꯕꯗ ꯂꯩꯈꯤꯗ꯭ꯔꯕ ꯂꯥꯏꯐꯝ ꯈꯨꯅꯧ ꯃꯃꯥꯡ ꯂꯩꯀꯥꯏꯗꯒꯤ ꯂꯥꯏꯁ꯭ꯔꯝ ꯖꯣꯟꯁꯟꯒꯤ ꯃꯤꯁꯤ ꯑꯃꯗꯤ ꯃꯍꯥꯛꯀ ꯆꯠꯃꯤꯟꯅꯈꯤꯕ ꯑꯦꯂꯥꯝ ꯔꯣꯁꯟꯕꯨꯅ ꯇꯝꯊꯤꯅ ꯐꯨꯔꯒ ꯊꯥꯗꯣꯔꯛꯄꯒ ꯃꯔꯤ ꯂꯩꯅꯅ ꯖꯦꯑꯦꯁꯤꯒꯤ ꯈꯣꯡꯖꯪ ꯃꯈꯥ ꯇꯥꯅ ꯆꯪꯁꯤꯜꯂꯤ꯫ JAC Against Brutal Killing of L Johnson and Torture of E Roshanꯅ ꯁꯤꯟꯗꯨꯅ ꯉꯁꯤꯁꯨ ꯃꯤꯌꯥꯝꯅ ꯋꯥꯀꯠ ꯃꯤꯐꯝ ꯐꯝꯗꯨꯅ ꯃꯤꯌꯥꯝꯅ ꯆꯪꯁꯤꯟꯈ꯭ꯔꯦ꯫ ꯏꯝꯐꯥꯜ ꯏꯁꯀꯤ ꯗꯣꯟ ꯕꯣꯁꯀꯣ ꯁ꯭ꯀꯨꯜ ꯂꯦꯟ ꯅꯝꯕꯔ 1 ꯃꯅꯥꯛꯀꯤ ꯑꯣꯔꯣꯃꯥ ꯀ꯭ꯂꯕ ꯑꯦꯟ ꯂꯥꯏꯕ꯭ꯔꯦꯔꯤꯗ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ ꯖꯦꯑꯦꯁꯤꯒꯤ ꯀꯣ-ꯀꯟꯚꯦꯅꯔ ꯂꯩꯃꯄꯣꯛꯄꯝ ꯅꯣꯂꯤꯅ ꯐꯣꯡꯗꯣꯛꯈꯤꯕꯗ, ꯂꯩꯈꯤꯗ꯭ꯔꯕ ꯑꯦꯟ ꯖꯣꯟꯁꯟꯒꯤ ꯂꯣꯏꯅꯕꯤ ꯉꯁꯤ ꯐꯥꯎꯕ ꯋꯥꯈꯜ ꯂꯩꯅꯥꯅ ꯃꯔꯝ ꯑꯣꯏꯗꯨꯅ ꯍꯣꯁꯄꯤꯇꯥꯜꯗ ꯂꯥꯏꯀꯠꯅꯗꯨꯅ ꯂꯩꯔꯤ꯫ ꯖꯦꯑꯦꯁꯤꯅ ꯇꯥꯟꯕ ꯗꯤꯃꯥꯟ ꯉꯁꯤ ꯐꯥꯎꯕ ꯀꯔꯤꯒꯨꯝꯕ ꯑꯃꯠꯇ ꯇꯧꯕꯤꯔꯛꯇ꯭ꯔꯕꯅꯤꯅ ꯃꯈꯥ ꯇꯥꯕ ꯑꯀꯟꯕ ꯈꯣꯡꯖꯪ ꯂꯦꯞꯇꯅ ꯆꯠꯊꯈꯤꯒꯅꯤ ꯍꯥꯏꯈꯤ꯫ ꯃꯈꯥ ꯇꯥꯔꯛꯄ ꯑꯣꯏꯅ ꯀꯪꯂꯥ ꯄꯥꯎꯗꯒꯤ ꯃꯔꯨꯑꯣꯏꯕ ꯄꯥꯎ ꯈꯔ ꯈꯪꯒꯠꯆꯔꯒ ꯃꯤꯌꯥꯝꯗ ꯈꯨꯗꯣꯜ ꯇꯝꯖꯒꯦ꯫ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯀꯩꯊꯦꯜꯒꯤ ꯃꯤꯑꯣꯏ ꯈꯔꯒ ꯊꯤꯀꯥ ꯇꯧꯕ ꯈꯨꯗꯛꯇ ꯇꯣꯛꯄꯤꯌꯨ, ꯃꯦꯝꯃ꯫ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤꯒꯤ ꯀꯟꯚꯦꯅꯔ ꯂꯥꯏꯁ꯭ꯔꯝ ꯃꯦꯝꯃꯅ ꯍꯥꯏꯈ꯭ꯔꯦ꯫ ꯁꯣꯁꯤꯌꯦꯜ ꯋꯦꯜꯐꯤꯌꯔ ꯗꯤꯄꯥꯔꯠꯃꯦꯟꯠ ꯑꯁꯤ ꯂꯩꯇ ꯂꯥꯏꯔ, ꯑꯁꯣꯟ ꯑꯅꯥꯁꯤꯡꯒꯤ ꯊꯕꯛꯇ ꯃꯥꯏ ꯑꯣꯟꯁꯤꯟꯕꯤꯌꯨ꯫ ꯀꯩꯊꯦꯜ ꯑꯁꯤꯒꯤ ꯃꯤꯑꯣꯏ ꯈꯔꯒ ꯊꯤꯀꯥ ꯇꯧꯕ ꯈꯨꯗꯛꯇ ꯇꯣꯛꯄꯤꯌꯨ꯫ ꯃꯈꯥ ꯇꯥꯅ ꯊꯤꯀꯥ ꯇꯧꯔꯛꯂꯕꯗꯤ ꯗꯤꯄꯥꯔꯠꯃꯦꯟꯠꯀꯤ ꯑꯐꯕ ꯑꯣꯏꯔꯣꯏ꯫ ꯋꯥꯐꯝ ꯑꯁꯤ ꯉꯁꯤ ꯈ꯭ꯋꯥꯏꯔꯝꯕꯟ ꯏꯃꯥ ꯀꯩꯊꯦꯜꯗ ꯄꯥꯡꯊꯣꯛꯄ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯀꯩꯊꯦꯜ ꯑꯁꯤꯒꯤ ꯁꯦꯝꯒꯠ ꯁꯥꯒꯠꯄꯒꯤ ꯊꯕꯛ ꯈꯨꯗꯤꯡꯃꯛ ꯃꯍꯨꯠ ꯑꯃꯗꯤ IMCꯒꯤ ꯃꯈꯥꯗ ꯄꯥꯏꯈꯠꯀꯗꯕꯅꯤ꯫ ꯑꯗꯨꯕꯨ ꯃꯇꯧ ꯀꯔꯝꯅ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯁꯦꯝꯂꯤꯕꯅꯣ? ꯀꯩꯊꯦꯜ ꯑꯁꯤꯒꯤ ꯁꯦꯝꯒꯠ ꯁꯥꯒꯠꯄꯒꯤ ꯊꯕꯛ ꯈꯨꯗꯤꯡꯃꯛ ꯄꯥꯏꯈꯠꯄꯗ ꯀꯩꯊꯦꯜ ꯐꯝꯂꯤꯕꯁꯤꯡꯒ ꯂꯩꯉꯥꯛꯀ ꯈꯨꯌꯦꯛ ꯄꯤꯅꯈꯤꯕ ꯂꯩꯈꯤꯕꯅꯤ꯫ ꯃꯗꯨ ꯅꯥꯊꯩꯔꯒ ꯃꯤꯑꯣꯏ ꯈꯔꯒ ꯃꯥꯟꯅꯔꯒ ꯊꯤꯀꯥ ꯇꯧꯔꯛꯂꯤꯕꯁꯤ ꯅꯤꯌꯝ ꯅꯠꯇꯦ꯫ ꯑꯊꯨꯕ ꯃꯇꯝꯗ ꯂꯩꯉꯥꯛꯅ ꯃꯤꯠꯌꯦꯡ ꯆꯪꯒꯗꯕꯅꯤ꯫ ꯄꯣꯠꯐꯝ ꯐꯝꯂꯤꯕ ꯃꯐꯝꯒꯤ ꯃꯈꯥꯗ ꯄꯣꯠꯆꯩ ꯊꯝꯐꯝꯗ ꯊꯣꯡ ꯄꯥꯟꯁꯤꯜꯂꯛꯄꯅ ꯈꯨꯗꯣꯡꯆꯥꯗꯕ ꯀꯌꯥ ꯃꯥꯌꯣꯛꯅꯔꯦ꯫ ꯄꯣꯠꯐꯝ ꯐꯝꯂꯤꯕ ꯏꯃꯥꯁꯤꯡ ꯁ꯭ꯇ꯭ꯔꯤꯠ ꯚꯦꯟꯗꯔ ꯅꯠꯇꯦ, IMCꯗ ꯇꯦꯛꯁ ꯊꯤꯔꯒ ꯄꯣꯠꯐꯝ ꯐꯝꯂꯤꯕꯁꯤꯡꯅꯤ꯫ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯄꯣꯠꯐꯝ ꯐꯝꯂꯤꯕꯁꯤꯡꯗꯤ ꯀꯔꯤꯁꯨ ꯎꯔꯣꯏ ꯈꯪꯂꯣꯏ ꯍꯥꯏꯅ ꯈꯟꯕꯤꯒꯅꯨ ꯍꯥꯏꯈꯤ꯫ ꯃꯈꯥ ꯇꯥꯔꯛꯄ ꯄꯥꯎꯗ, ꯏꯟꯗꯤꯌꯥꯅ ꯃꯅꯤꯄꯨꯔꯗ ꯌꯦꯡꯂꯤꯕ ꯃꯤꯠꯌꯦꯡ ꯑꯃꯗꯤ ꯋꯥꯈꯜꯂꯣꯟ ꯑꯁꯤ ꯃꯌꯦꯛ ꯁꯦꯡꯅ ꯈꯪꯃꯤꯟꯅꯁꯤ꯫ YK ꯙꯤꯔꯦꯟ꯫ ꯃꯅꯤꯄꯨꯔ ꯑꯁꯤ ꯃꯅꯤꯡ ꯃꯈꯥ ꯇꯝꯅ ꯆꯍꯤ ꯀꯌꯥ ꯄꯥꯜꯂꯝꯕ ꯃꯁꯥꯒꯤ ꯂꯩꯉꯥꯛ ꯂꯩꯖꯕ ꯂꯝꯗꯝ ꯑꯁꯤ 1949ꯗꯒꯤ ꯏꯟꯗꯤꯌꯥꯅ ꯂꯝꯂꯧ ꯂꯧꯁꯤꯟꯗꯨꯅ ꯏꯟꯗꯤꯌꯥꯒꯤ ꯄꯥꯔꯠ ꯑꯃ ꯑꯣꯏꯍꯟꯈꯤꯕꯗꯒꯤ ꯉꯁꯤ ꯐꯥꯎꯕ ꯃꯤꯌꯥꯝꯒꯤ ꯃꯨꯚꯃꯦꯟꯠ, ꯑꯄꯔꯥꯏꯖꯤꯡ ꯌꯥꯎꯗꯕ ꯏꯈꯦꯡ ꯇꯥꯗꯅ ꯃꯤꯌꯥꯝꯒꯤ ꯐꯪꯐꯝ ꯊꯣꯛꯄ ꯍꯛꯁꯤꯡ ꯐꯪꯗꯅ ꯂꯥꯛꯂꯤ ꯍꯥꯏꯅ UCMꯒꯤ ꯄ꯭ꯔꯁꯤꯗꯦꯟꯠ YK ꯙꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯌꯨꯅꯥꯏꯇꯦꯗ ꯀꯃꯤꯇꯤ ꯃꯅꯤꯄꯨꯔ, UCM ꯃꯣꯏꯔꯥꯡ ꯌꯨꯅꯤꯠꯀꯤ ꯅꯧꯅ ꯊꯧ ꯄꯨꯒꯗꯕꯁꯤꯡ ꯈꯟꯕꯒꯤ ꯃꯤꯐꯝ ꯑꯃ ꯍꯦꯔꯤꯇꯦꯖ OP ꯃꯣꯏꯔꯥꯡ ꯀꯪꯂꯥꯗ ꯄꯥꯡꯊꯣꯛꯄꯒꯤ ꯊꯧꯔꯝꯗ YK ꯙꯤꯔꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯃꯤꯌꯥꯝꯕꯨ ꯃꯇꯝ ꯀꯌꯥ ꯅꯝꯁꯤꯟꯗꯨꯅ ꯄꯥꯔꯠ ꯑꯁꯤꯗꯒꯤ ꯁ꯭ꯇꯦꯠꯍꯨꯗ ꯐꯪꯅꯕ ꯄꯤꯄꯜꯁ ꯃꯨꯚꯃꯦꯟꯠ ꯑꯄꯔꯥꯏꯖꯤꯡ ꯇꯧꯔꯒ ꯐꯪꯈꯤ꯫ ꯃꯅꯤꯄꯨꯔꯒꯤ ꯔꯣꯜ, ꯏꯃꯥꯔꯣꯜ ꯌꯨꯅꯤꯚꯔꯁꯤꯇꯤ ꯑꯐꯁꯄꯥ 1958, ꯃꯅꯤꯄꯨꯔ ꯌꯦꯜꯍꯧꯃꯤ ꯀꯟꯖꯅꯕꯁꯨ ꯃꯤꯌꯥꯝꯒꯤ ꯏꯍꯧ ꯀꯌꯥꯒ ꯍꯛꯊꯦꯡꯅꯗꯨꯅ ꯂꯥꯛꯂꯤ꯫ ꯉꯁꯤꯁꯨ ꯍꯧꯈꯤꯕ 2023ꯒꯤ ꯃꯦ 3ꯗꯒꯤ ꯃꯅꯤꯄꯨꯔꯒꯤ ꯄꯤꯁ, ꯌꯨꯅꯤꯇꯤ ꯑꯃꯁꯨꯡ ꯏꯟꯇꯤꯒ꯭ꯔꯤꯇꯤꯗ ꯑꯆꯧꯕ ꯁꯤꯡꯅꯕ ꯑꯃ ꯃꯥꯌꯣꯛꯅꯍꯜꯂꯤ꯫ ꯃꯅꯤꯄꯨꯔ ꯊꯨꯒꯥꯏꯔꯒ ꯇꯣꯉꯥꯟ ꯇꯣꯉꯥꯟꯕ ꯏꯊꯅꯤꯛ ꯑꯥꯏꯗꯦꯟꯇꯤꯇꯤ ꯀꯌꯥ ꯁꯥꯒꯠꯅꯕ ꯍꯣꯠꯅꯗꯨꯅ ꯂꯥꯛꯂꯤ꯫ ꯏꯟꯗꯤꯌꯥꯅ ꯃꯅꯤꯄꯨꯔꯗ ꯌꯦꯡꯂꯤꯕ ꯃꯤꯠꯌꯦꯡ ꯑꯃꯗꯤ ꯋꯥꯈꯜꯂꯣꯟ ꯑꯁꯤ ꯃꯌꯦꯛ ꯁꯦꯡꯅ ꯈꯪꯃꯤꯟꯅꯁꯤ꯫ ꯊꯑꯣꯏꯅ ꯏꯟꯁꯤꯟꯕ ꯈꯨꯠꯁꯦꯝꯒꯤ ꯊꯧꯏꯟꯁꯤꯟ ꯑꯁꯤꯗꯒꯤ ꯃꯅꯤꯄꯨꯔꯒꯤ ꯌꯦꯜꯍꯧ ꯐꯨꯔꯨꯞꯁꯤꯡꯅ ꯑꯃꯒ ꯑꯃꯒ ꯈꯨꯠꯁꯝꯅꯗꯨꯅ ꯃꯥꯌꯣꯛ ꯌꯥꯃꯤꯟꯅꯕ ꯇꯥꯏ꯫ ꯃꯅꯤꯄꯨꯔꯒꯤ ꯌꯦꯜꯍꯧ ꯐꯨꯔꯨꯞ ꯑꯣꯏꯃꯤꯟꯅꯔꯤꯕ ꯑꯩꯈꯣꯏ ꯃꯁꯦꯜꯒꯤ ꯃꯔꯛꯇ ꯑꯃꯅ ꯑꯃꯕꯨ ꯊꯥꯖꯅꯕ, ꯄꯥꯎ ꯐꯥꯎꯗꯣꯛꯅꯕ, ꯀꯣꯑꯣꯄꯔꯦꯁꯟ ꯄꯤꯅꯗꯨꯅ ꯑꯩꯈꯣꯏ ꯃꯁꯦꯜ ꯅꯨꯡꯁꯤ ꯆꯥꯟꯅꯅ ꯍꯤꯡꯃꯤꯟꯅꯕ ꯑꯃꯗꯤ ꯃꯅꯤꯄꯨꯔꯒꯤ ꯃꯤꯌꯥꯝꯕꯨ ꯑꯦꯛꯁꯇꯔꯅꯦꯜ ꯐꯣꯔꯁ ꯀꯌꯥꯅ ꯑꯩꯈꯣꯏ ꯃꯁꯦꯜꯒꯤ ꯃꯔꯛꯇ ꯅꯨꯡꯁꯤꯅꯍꯟꯗꯅꯕ ꯊꯨꯒꯥꯏꯅꯕ ꯍꯣꯠꯅꯗꯨꯅ ꯂꯥꯛꯂꯤꯕ ꯑꯁꯤꯗꯒꯤ ꯄꯨꯟꯅ ꯊꯦꯡꯅꯃꯤꯟꯅꯕ ꯇꯥꯏ ꯍꯥꯏꯈꯤ꯫ ꯉꯁꯤꯁꯨ UCM ꯃꯣꯏꯔꯥꯡ ꯌꯨꯅꯤꯠꯀꯤ ꯅꯧꯅ ꯊꯧ ꯄꯨꯒꯗꯕ ꯈꯟꯈ꯭ꯔꯕꯁꯤꯡ ꯑꯗꯨꯗꯤ ꯆꯦꯌꯔꯃꯦꯟꯗ ꯂꯥꯏꯁ꯭ꯔꯝꯕꯝ ꯃꯥꯡꯂꯦꯝ, ꯚꯥꯏꯁ ꯆꯦꯌꯔꯃꯦꯟꯗ ꯅꯤꯡꯊꯧꯖꯝ ꯖꯗꯨꯃꯅꯤ, ꯖꯦꯅꯔꯦꯜ ꯁꯦꯀ꯭ꯔꯦꯇꯔꯤ ꯑꯣꯏꯅ ꯀꯣꯟꯁꯥꯝ ꯃꯦꯘꯆꯟꯗ꯭ꯔ, finance secretary Tongbram Opendro, information and public relation ꯁꯦꯀ꯭ꯔꯦꯇꯔꯤꯅ ꯑꯣꯏꯅꯥꯝ ꯏꯕꯦꯝꯆꯥ ꯈꯟꯈꯤꯕꯒ ꯂꯣꯏꯅꯅ ꯑꯦꯗꯚꯥꯏꯖꯔ ꯑꯍꯨꯝ ꯑꯃꯗꯤ ꯑꯇꯩ ꯑꯦꯛꯖꯤꯀ꯭ꯌꯨꯇꯤꯚ ꯃꯦꯝꯕꯔ ꯀꯌꯥꯁꯨ ꯈꯟꯈꯤ ꯍꯥꯏꯔꯤ꯫ ꯃꯈꯥ ꯇꯥꯔꯛꯄ ꯄꯥꯎꯗ, ꯇꯃꯦꯡꯂꯣꯡꯗ ꯊꯥꯎ ꯊꯤꯕꯗ NSCN-IMꯅ ꯑꯌꯥꯕ ꯄꯤꯈꯤꯕꯗꯨ ꯆꯠꯅꯕ ꯌꯥꯔꯣꯏ, NSCN-IMꯅ꯫ ꯇꯃꯦꯡꯂꯣꯡꯒꯤ ꯖꯦꯂꯦꯟ ꯔꯤꯖꯟꯅ D2 ꯑꯃꯁꯨꯡ D3ꯒꯤ ꯊꯥꯎ ꯊꯤꯕꯒ ꯃꯔꯤ ꯂꯩꯅꯅ ꯁꯣꯁꯤꯌꯦꯜ ꯃꯤꯗꯤꯌꯥ ꯑꯃꯗꯤ ꯑꯇꯩ ꯃꯤꯗꯤꯌꯥ ꯆꯦꯅꯦꯜ ꯈꯔꯗ ꯂꯨꯞ ꯑꯃꯅ ꯊꯥꯎ ꯊꯤꯕꯒꯤ ꯑꯌꯥꯕ ꯄꯤꯈ꯭ꯔꯦ ꯍꯥꯏꯅ ꯐꯣꯡꯗꯣꯛꯈꯤꯕ ꯋꯥꯐꯝ ꯑꯗꯨ ꯔꯣꯡꯃꯩ ꯅꯥꯒꯥ ꯀꯥꯎꯟꯁꯤꯜ ꯃꯅꯤꯄꯨꯔ, NSCNꯒꯤ ꯃꯥꯏꯀꯩꯗꯒꯤ ꯆꯠꯅꯕ ꯌꯥꯔꯣꯏ ꯍꯥꯏꯈꯤ꯫ ꯋꯥꯏꯜꯗꯂꯥꯏꯐ ꯁꯦꯡꯆꯨꯔꯤ ꯑꯃ ꯑꯣꯏꯔꯤꯕ ꯖꯦꯂꯦꯟ ꯔꯤꯖꯟꯗ ꯔꯣꯡꯃꯩ ꯃꯤꯌꯥꯝꯒꯤ ꯑꯌꯥꯕ ꯌꯥꯎꯗꯅ ꯀꯅꯥꯒꯨꯝꯕ ꯑꯃꯠꯇꯅ ꯊꯕꯛ ꯂꯧꯈꯠꯄ ꯌꯥꯔꯣꯏ ꯍꯥꯏꯔꯤ꯫ ꯃꯈꯥ ꯇꯥꯔꯛꯄ ꯄꯥꯎꯗ, ꯁꯪꯒꯥꯈ꯭ꯔꯕ water amusement park safety certificate ꯄꯤꯗꯕꯗꯒꯤ ꯁꯤꯖꯤꯟꯅꯕ ꯌꯥꯗꯅ ꯂꯩꯔꯦ꯫ ꯃꯅꯤꯄꯨꯔ ꯂꯩꯉꯥꯛꯀꯤ ꯇꯨꯔꯤꯖꯝ ꯗꯤꯄꯥꯔꯠꯃꯦꯟꯠꯅ ꯃꯅꯤꯄꯨꯔꯗ ꯂꯩꯔꯤꯕ ꯇꯨꯔꯤꯁ ꯁꯦꯛꯇꯔꯁꯤꯡ ꯁꯦꯝꯒꯠ ꯁꯥꯒꯠꯄꯒꯤ ꯄꯥꯏꯈꯠꯂꯛꯄ ꯊꯕꯛꯁꯤꯡꯒꯤ ꯃꯅꯨꯡ ꯆꯟꯅ ꯏꯝꯐꯥꯜ ꯏꯁ ꯗꯤꯁꯇ꯭ꯔꯤꯛꯀꯤ ꯑꯋꯥꯡ ꯄꯣꯠꯁꯪꯕꯝꯒꯤ ꯊꯦꯁꯨ ꯆꯤꯡꯗ ꯃꯅꯤꯄꯨꯔ ꯄꯨꯂꯤꯁ ꯍꯥꯎꯁꯤꯡ ꯀꯣꯔꯄꯣꯔꯦꯁꯟꯒꯤ ꯃꯈꯥꯗ ꯁꯦꯝꯒꯠꯂꯛꯈꯤꯕ ꯋꯥꯇꯔ ꯑꯦꯃ꯭ꯌꯨꯁꯃꯦꯟꯠ ꯄꯥꯔꯛ ꯑꯁꯤ ꯍꯧꯅꯕꯤ ꯃꯇꯨꯡ ꯏꯟꯅ ꯆꯠꯂꯤꯕ ꯆꯍꯤ ꯑꯁꯤꯒꯤ ꯃꯥꯔꯆ ꯊꯥꯗ ꯁꯪꯒꯥꯈ꯭ꯔꯕꯁꯨ ꯍꯧꯖꯤꯛ ꯐꯥꯎꯕ ꯄꯥꯔꯛ ꯑꯁꯤꯗ ꯃꯤꯌꯥꯝ ꯆꯪꯊꯣꯛ ꯆꯪꯁꯤꯟ ꯇꯧꯕ ꯌꯥꯗꯅ ꯂꯩꯔꯦ ꯍꯥꯏꯔꯤ꯫ ꯄꯥꯎ ꯑꯁꯤꯅ ꯐꯪꯕ ꯄꯥꯎꯒꯤ ꯃꯇꯨꯡ ꯏꯟꯅꯗꯤ, ꯑꯦꯃ꯭ꯌꯨꯁꯃꯦꯟꯠ ꯄꯥꯔꯛ ꯑꯁꯤ ꯁꯥꯕꯒꯤ ꯊꯕꯛꯁꯤꯡ ꯃꯅꯤꯄꯨꯔ ꯄꯨꯂꯤꯁ ꯍꯥꯎꯁꯤꯡ ꯀꯣꯔꯄꯣꯔꯦꯁꯟꯅ ꯇꯧꯕꯅꯤ꯫ ꯀꯣꯔꯄꯣꯔꯦꯁꯟ ꯑꯁꯤꯅ ꯄꯥꯔꯛ ꯑꯁꯤ ꯁꯦꯝꯒꯠ ꯁꯥꯒꯠꯄꯒꯤ ꯊꯕꯛ ꯄꯨꯡꯂꯣꯏ ꯂꯣꯏꯔꯦ, ꯁꯤꯖꯤꯟꯅꯕ ꯌꯥꯔꯒꯅꯤ ꯍꯥꯏꯅ ꯃꯔꯤ ꯂꯩꯅꯕ ꯇꯨꯔꯤꯖꯝ ꯗꯤꯄꯥꯔꯠꯃꯦꯟꯠꯗ ꯈꯪꯍꯜꯂꯛꯄꯗꯒꯤ ꯆꯍꯤ ꯑꯁꯤꯒꯤ ꯃꯥꯔꯆ ꯊꯥꯗ ꯁꯪꯒꯥꯕꯒꯤ ꯊꯧꯔꯝ ꯂꯩꯕꯥꯛ ꯃꯤꯌꯥꯝ ꯈꯪꯅ ꯄꯥꯡꯊꯣꯛꯈꯤ꯫ ꯑꯗꯨꯕꯨ ꯄꯥꯔꯛ ꯑꯁꯤ ꯁꯥꯕꯒꯤ ꯊꯕꯛ ꯇꯧꯔꯤꯕ ꯃꯅꯤꯄꯨꯔ ꯄꯨꯂꯤꯁ ꯍꯥꯎꯁꯤꯡ ꯀꯣꯔꯄꯣꯔꯦꯁꯟꯅ ꯄꯥꯔꯛ ꯑꯁꯤ ꯁꯤꯖꯤꯟꯅꯕ ꯌꯥꯔꯦ ꯍꯥꯏꯕꯒꯤ ꯁꯦꯐꯇꯤ ꯁꯥꯔꯇꯤꯐꯤꯀꯦꯠ ꯍꯧꯖꯤꯛ ꯐꯥꯎꯕ ꯑꯣꯐꯤꯁꯤꯌꯦꯜ ꯑꯣꯏꯅ ꯇꯨꯔꯤꯖꯝ ꯗꯤꯄꯥꯔꯠꯃꯦꯟꯠꯗ ꯈꯨꯠꯁꯤꯟꯅꯔꯛꯇꯕꯗꯒꯤ ꯁꯤꯖꯤꯟꯅꯕ ꯌꯥꯗꯅ ꯂꯩꯔꯛꯈꯤꯕꯅꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯁꯪꯒꯥꯈ꯭ꯔꯕ ꯑꯦꯃ꯭ꯌꯨꯁꯃꯦꯟꯠ ꯄꯥꯔꯛ ꯑꯁꯤꯒꯤ ꯃꯔꯨꯑꯣꯏꯕ ꯋꯥꯇꯔ ꯄꯝꯞꯅꯆꯤꯡꯕ ꯍꯧꯖꯤꯛ ꯁꯤꯖꯤꯟꯅꯕ ꯌꯥꯗꯅ ꯂꯩꯕ ꯌꯥꯎꯔꯦ꯫ ꯂꯣꯏꯅꯅ ꯀ꯭ꯋꯥꯂꯤꯇꯤ ꯀꯟꯇ꯭ꯔꯣꯜ ꯇꯧꯗꯕꯒꯤ ꯃꯑꯣꯡꯗ ꯄꯥꯔꯛ ꯑꯁꯤ ꯁꯥꯕꯒꯤ ꯊꯕꯛ ꯆꯠꯊꯔꯕ꯭ꯔꯥ ꯍꯥꯏꯕꯒꯤ ꯆꯤꯡꯅꯕꯁꯨ ꯂꯩꯔꯦ꯫ ꯀꯔꯤꯒꯨꯝꯕ ꯆꯤꯡꯅꯕꯒꯤ ꯐꯤꯚꯝ ꯀꯌꯥ ꯑꯁꯤ ꯂꯩꯕꯅ ꯃꯔꯝ ꯑꯣꯏꯕꯗꯒꯤ ꯄꯥꯔꯛ ꯑꯁꯤꯕꯨ ꯁꯥꯔꯤꯕ ꯃꯅꯤꯄꯨꯔ ꯄꯨꯂꯤꯁ ꯍꯥꯎꯁꯤꯡ ꯀꯣꯔꯄꯣꯔꯦꯁꯟꯅ ꯍꯧꯖꯤꯛ ꯐꯥꯎꯕ ꯁꯦꯐꯇꯤ ꯁꯥꯔꯇꯤꯐꯤꯀꯦꯠ ꯄꯤꯕ ꯉꯝꯗꯅ ꯂꯩꯕ꯭ꯔꯥ ꯍꯥꯏꯕꯒꯤ ꯆꯤꯡꯅꯕ ꯂꯩꯔꯦ ꯍꯥꯏꯔꯤ꯫ ꯃꯈꯥ ꯇꯥꯔꯛꯄ ꯄꯥꯎꯗ, ꯄꯥꯡꯒꯩ ꯃꯅꯤꯡꯒꯤ ꯆꯤꯡꯈꯣꯡꯗ ꯆꯥꯛ ꯆꯥꯅꯐꯝ ꯑꯣꯏꯕ ꯑꯊꯤꯡꯕ ꯊꯝꯈ꯭ꯔꯦ꯫ ꯄꯥꯡꯒꯩ ꯃꯅꯤꯡꯒꯤ ꯆꯤꯡꯈꯣꯡ ꯆꯤꯡꯌꯥꯗ ꯆꯥꯛ ꯆꯥꯅꯕ, ꯃꯌꯥꯏ ꯀꯥꯕ ꯅꯤꯁꯥ ꯆꯥꯁꯤꯟꯕ ꯑꯃꯗꯤ ꯅꯨꯄꯥ ꯅꯨꯄꯤ ꯎꯅꯕꯅꯆꯤꯡꯕ ꯑꯊꯤꯡꯕ ꯊꯝꯂꯦ ꯍꯥꯏꯅ ꯄꯥꯡꯒꯩ ꯑꯄꯨꯟꯕ ꯂꯨꯞ, ꯄꯥꯡꯒꯩ ꯅꯣꯄꯥꯂꯤ ꯕꯁꯇꯤ ꯑꯃꯗꯤ ꯑꯔꯥꯝꯕꯥꯏ ꯌꯨꯅꯤꯠ 16ꯅ ꯃꯤꯌꯥꯝꯒꯤ ꯃꯐꯝꯗ ꯈꯪꯍꯜꯂꯛꯂꯤ꯫ ꯃꯤꯌꯥꯝꯒꯤ ꯃꯐꯝꯗ ꯈꯪꯍꯜꯂꯛꯂꯤꯕ ꯑꯁꯤꯒꯤ ꯃꯇꯨꯡ ꯏꯟꯅ, ꯑꯊꯤꯡꯕ ꯑꯁꯤ ꯍꯧꯈꯤꯕ ꯑꯣꯛꯇꯣꯕꯔ 17ꯇꯒꯤ ꯆꯠꯅꯕ ꯍꯧꯈ꯭ꯔꯦ꯫ ꯑꯊꯤꯡꯕ ꯑꯁꯤꯗ ꯆꯤꯡꯌꯥ ꯑꯁꯤꯒꯤ ꯑꯀꯣꯏꯕꯒꯤ ꯃꯐꯝꯗ ꯑꯃꯣꯠ ꯑꯀꯥꯏ ꯐꯠꯇꯕ ꯄꯣꯠ ꯆꯩ ꯍꯨꯟꯗꯣꯛꯄ ꯌꯥꯗ꯭ꯔꯦ꯫ ꯅꯨꯃꯤꯗꯥꯡꯒꯤ ꯃꯇꯝꯗ ꯆꯤꯡꯈꯣꯡ ꯆꯤꯡꯌꯥꯗ ꯄꯥꯝꯗꯕ ꯊꯧꯗꯣꯛ, ꯅꯣꯡꯃꯩ ꯀꯥꯞꯊꯣꯛꯄ ꯑꯃꯗꯤ ꯈꯠꯅ ꯆꯩꯅꯕꯅꯆꯤꯡꯕ ꯇꯧꯗꯅꯕꯁꯨ ꯈꯪꯍꯜꯂꯛꯂꯤ꯫ ꯃꯊꯛꯇ ꯊꯝꯂꯤꯕ ꯋꯥꯐꯝ ꯑꯁꯤꯗ ꯀꯅꯥꯒꯨꯝꯕ ꯀꯅꯥꯒꯨꯝꯕꯤꯁꯤꯡꯅ ꯊꯑꯣꯏ ꯎꯁꯤꯠꯇꯗꯨꯅ ꯊꯕꯛ ꯑꯁꯤ ꯇꯧꯔꯝꯕ ꯊꯦꯡꯅꯔꯕꯗꯤ, ꯍꯥꯏꯔꯤꯕ ꯃꯤꯑꯣꯏ ꯑꯗꯨꯒꯤ ꯃꯊꯛꯇ ꯑꯦꯛꯁꯟ ꯂꯧꯒꯅꯤ ꯍꯥꯏꯅꯁꯨ ꯈꯪꯍꯜꯂꯛꯂꯤ꯫